ꯁꯨꯅꯤꯜ, ꯃꯅꯤꯄꯨꯔꯗ ꯇꯥꯔꯤꯛ 3ꯗꯒꯤ, ꯃꯦꯒꯤ 3ꯗꯒꯤ ꯊꯣꯛꯂꯛꯏꯕ ꯑꯩꯈꯣꯏꯒꯤ ꯀꯨꯀꯤ ꯇꯦꯔꯣꯔꯤꯁꯁꯤꯡꯅ ꯑꯩꯈꯣꯏꯒꯤ ꯃꯩꯇꯩ ꯍꯥꯠꯅꯅꯕ, ꯑꯗꯨꯒ ꯃꯅꯤꯄꯨꯔ ꯊꯨꯒꯥꯏꯅꯕ ꯆꯪꯉꯛꯏꯕ ꯈꯣꯡꯖꯪꯁꯤ ꯁꯥꯟꯇꯤ ꯑꯣꯏꯔꯦ ꯁꯤ ꯑꯩ ꯒ꯭ꯌꯥꯟ ꯇꯥꯗ꯭ꯔꯤ꯫ ꯊꯥ 5 ꯁꯨꯖꯜꯂꯛꯑꯦ꯫ ꯑꯩꯒꯤ ꯃꯣꯠꯇꯗꯤ ꯃꯁꯤ ꯁꯥꯟꯇꯤ ꯑꯣꯏꯗ꯭ꯔꯤꯅ ꯑꯩ ꯍꯥꯟꯅ ꯊꯝꯖꯒꯦ꯫ ꯃꯔꯝꯗꯤ ꯉꯔꯥꯡ ꯅꯍꯥꯟꯗꯁꯨ BSFꯀꯤ ꯗꯥꯏꯐꯣꯔ ꯐꯨꯒꯠꯂꯛꯏꯅꯤ ꯄꯥꯡꯒꯜ ꯃꯆꯥ ꯑꯃ꯫ ꯑꯗꯩ ꯑꯃꯅ ꯃꯔꯛꯇ ꯈꯔ ꯂꯦꯞꯁꯟꯅꯔꯤꯁꯤꯗꯤ ꯑꯩꯒꯤ ꯑꯣꯕꯖꯥꯔꯕꯦꯁꯟꯗ ꯃꯣꯏ ꯍꯧꯖꯤꯛ ꯂꯣꯏꯅꯃꯛ ꯑꯩꯈꯣꯏꯒꯤ ꯇꯣꯉꯥꯟ ꯇꯣꯉꯥꯟꯕ ꯃꯐꯝ ꯃꯣꯏꯒꯤ ꯕꯪꯀꯔ ꯂꯩꯁꯤꯡꯁꯤꯗ ꯕꯪꯀꯔꯁꯤ ꯍꯥꯟꯅꯁꯤꯗꯒꯤ ꯍꯦꯟꯅ ꯑꯞꯒ꯭ꯔꯦꯗ ꯇꯧꯔꯀꯥꯟꯗ ꯍꯧꯖꯤꯛꯁꯤ ꯁ꯭ꯇ꯭ꯔꯦꯡꯊꯟ ꯑꯣꯏꯍꯟꯕ, ꯃꯄꯥꯡꯒꯜ ꯑꯣꯏꯍꯜꯂꯦ꯫ ꯀꯜꯍꯟꯕ꯫ ꯑꯗꯨꯒꯤ ꯃꯊꯛꯇ ꯃꯈꯣꯏꯁꯤ ꯃꯤ ꯐꯖꯅ ꯂꯩꯕ ꯌꯥꯅꯅꯕꯒꯤ ꯂꯣꯏꯅꯃꯛ ꯃꯐꯝ ꯃꯐꯝ ꯃꯐꯝꯁꯤꯡ ꯂꯣꯏ ꯁꯦꯝꯃꯛꯑꯦꯕ꯫ ꯑꯗꯨꯅ ꯃꯁꯤꯒꯤ ꯃꯈꯣꯏꯒꯤ ꯈꯨꯗꯣꯡꯆꯥꯕꯁꯤ ꯂꯧꯅꯅꯕ ꯃꯇꯝ ꯈꯔ ꯃꯈꯣꯏ ꯅꯣꯡꯃꯩ ꯀꯥꯞꯄꯁꯤ ꯑꯩ ꯂꯦꯞꯄꯛꯄꯅꯦꯅ ꯑꯩ ꯊꯝꯖꯒꯦ꯫ ꯂꯦꯞꯁꯤꯟꯅꯕ ꯍꯥꯏꯇꯥꯔꯦ꯫ ꯂꯦꯞꯁꯟꯅꯕꯅꯦ ꯍꯥꯏꯅ ꯊꯝꯖꯒꯦ꯫ ꯑꯗꯨ ꯂꯦꯞꯄꯁꯨ ꯂꯦꯞꯇ꯭ꯔꯤ ꯍꯥꯏꯇꯥꯔꯦ꯫ ꯁꯤ ꯌꯥꯏꯉꯪꯄꯣꯛꯄꯤ ꯁꯤꯗꯩꯁꯤꯗ ꯇꯣꯏꯅ ꯀꯥꯞꯄꯛꯏ, ꯏꯁꯝ ꯁꯝꯕꯤꯗ ꯀꯥꯞꯄꯛꯏꯕ ꯃꯐꯝ ꯑꯁꯤ ꯃꯐꯝ ꯑꯃꯈꯛꯇꯗꯩꯅꯤ ꯃꯣꯏꯅ ꯀꯥꯞꯄꯤꯁꯦ꯫ ꯁꯤꯒꯤ ꯃꯐꯝꯁꯤ ꯃꯌꯥꯝ ꯂꯣꯏꯅꯃꯛ ꯄꯣꯏꯟ ꯑꯥꯎꯠ ꯇꯧꯔꯕꯅꯤ, ꯃꯅꯤꯄꯨꯔ ꯒꯣꯔꯃꯦꯟ ꯈꯪꯉꯕꯅꯤ, ꯑꯗꯨꯒꯤ ꯏꯟꯇꯤꯂꯤꯖꯦꯟꯁ ꯈꯪꯉꯕꯅꯤ, ꯂꯣꯏ ꯈꯪꯉꯕꯅꯤ꯫ ꯀꯨꯀꯤ ꯈꯨꯟ ꯈꯔ ꯆꯪꯁꯤꯜꯂꯒ ꯂꯩꯕꯅꯤ ꯂꯝꯗꯣ, ꯑꯩ ꯂꯝꯁꯦ ꯃꯃꯤꯡ ꯍꯧꯖꯤꯛꯇ ꯀꯥꯎꯊꯣꯛꯈ꯭ꯔꯦ꯫ ꯑꯗꯨ ꯃꯐꯝꯗꯨꯗꯒꯤ ꯊꯣꯛꯑ ꯊꯣꯛꯑ ꯀꯥꯞꯄꯅꯦꯕ꯫ ꯁꯤ ꯀꯟꯇ꯭ꯔꯣꯜ ꯇꯧꯗ꯭ꯔꯤꯕ ꯍꯧꯖꯤꯛꯁꯦ꯫ ꯑꯗꯨꯒ ꯂꯣꯏꯅꯅ ꯅꯍꯥꯟ ꯃꯅꯤꯄꯨꯔꯒꯤ CDO ꯈꯔ ꯍꯦꯂꯤꯀꯣꯞꯇꯔ ꯇꯣꯡꯉꯒ ꯃꯣꯏ ꯃꯣꯔꯦꯗ ꯃꯣꯏꯒꯤ ꯁ꯭ꯇ꯭ꯔꯦꯡ ꯈꯔ ꯍꯦꯟꯒꯠꯅꯕ ꯃꯣꯏ 21 ꯆꯠꯄꯁꯤꯁꯨ ꯑꯩꯈꯣꯏꯒꯤ ꯃꯣꯔꯦ ꯌꯧꯒꯗꯕ ꯀꯤꯂꯣꯃꯤꯇꯔ 2, 3, 2.5ꯒꯨꯝꯕꯗꯅꯦ ꯂꯩꯔꯤꯁꯦ꯫ ꯁꯤꯗ ꯑꯁꯥꯝ ꯔꯥꯏꯐꯜꯒꯤ ꯀꯦꯝꯁꯤꯗ ꯃꯈꯣꯏꯁꯤ ꯂꯦꯟ ꯇꯧꯔꯀꯥꯟꯗ ꯃꯗꯨꯗꯒꯤ ꯊꯣꯛꯄ ꯌꯥꯗꯦꯅ ꯍꯧꯖꯤꯛꯁꯨ ꯑꯗꯨꯝ ꯂꯩꯔꯤꯕ꯫ ꯑꯗꯨꯒꯤꯁꯨ ꯃꯊꯛꯇ ꯃꯣꯔꯦꯒꯤ ꯀꯣꯟꯗꯣꯡ ꯂꯥꯏꯔꯦꯝꯕꯤ ꯃꯄꯥꯁꯤꯗ ꯅꯨꯄꯤ ꯃꯌꯥꯝꯁꯤꯡꯁꯤꯅ ꯃꯣꯏ ꯂꯥꯛꯑꯦ ꯇꯥꯕꯗꯒꯤ ꯍꯦꯛ ꯑꯦꯅꯤ ꯒꯥꯔꯤ ꯑꯆꯛꯄꯕꯨ ꯂꯣꯏꯅꯃꯛ ꯇꯧꯗꯅ ꯈꯣꯠꯇꯅ ꯀꯅꯥꯝꯇ ꯃꯤꯁꯤꯡꯁꯤ ꯆꯪꯕ ꯌꯥꯗꯦꯅ ꯇꯧꯗꯅ ꯈꯣꯠꯇꯅ ꯑꯍꯤꯡꯒ ꯌꯥꯔꯛꯇꯅ꯫ ꯑꯍꯤꯡꯒ ꯌꯥꯔꯛꯇꯅ ꯇꯧꯔꯤꯑꯕ꯫ ꯑꯗꯣ ꯃꯁꯤ ꯁꯥꯟꯇꯤ ꯑꯣꯏ ꯍꯥꯏꯕꯁꯤꯃ ꯑꯩꯒꯤ ꯃꯣꯠꯇꯗꯤ ꯑꯩ ꯌꯥꯅꯤꯡꯗꯦ꯫ ꯑꯗꯨꯅ ꯃꯅꯤꯄꯨꯔꯗ ꯁꯥꯟꯇꯤ ꯂꯩꯇ꯭ꯔꯤ꯫ ꯃꯔꯝ ꯑꯗꯨꯅ ꯃꯅꯤꯄꯨꯔꯗ ꯁꯥꯟꯇꯤ ꯄꯥꯝꯗꯕ ꯃꯤ ꯂꯩꯇꯦ ꯄ꯭ꯔꯤꯊꯤꯕꯤꯁꯤꯗ꯫ ꯑꯩꯁꯨ ꯄꯥꯝꯃꯤ, ꯂꯣꯏꯅꯃꯛ ꯄꯥꯝꯃꯤ꯫ ꯎꯆꯦꯛ ꯋꯥꯌꯥꯕꯨ ꯁꯥꯟꯇꯤ ꯂꯣꯏꯅꯃꯛ ꯄꯥꯝꯃꯦꯕ꯫ ꯏꯪꯕ ꯇꯞꯄ, ꯃꯉꯣꯟꯗ ꯗꯤꯁꯇꯔꯕꯦꯟꯁ ꯄꯤꯗꯕꯁꯦ ꯂꯣꯏ ꯄꯥꯝꯃꯦꯕ꯫ ꯑꯗꯨꯕꯨ ꯍꯧꯖꯤꯛ ꯑꯩꯈꯣꯏꯅ ꯁꯥꯟꯇꯤ ꯄꯥꯝꯃꯦꯗꯅ ꯑꯩꯈꯣꯏꯒꯤ ꯏꯃꯥ ꯏꯕꯦꯟꯁꯤꯡꯁꯨ ꯑꯗꯨꯝ ꯃꯇꯝꯕꯨꯗꯤ ꯋꯥꯔꯝꯃꯅꯤꯀꯣ꯫ ꯃꯣꯏꯁꯨ ꯂꯥꯎꯏ, ꯑꯦꯅꯤ ꯑꯩꯈꯣꯏꯒꯤ ꯚꯤꯗꯤꯑꯣꯗ ꯀꯩꯗ, ꯑꯩꯈꯣꯏꯒꯤ ISTVꯗ ꯀꯩꯗ ꯃꯌꯥꯝꯁꯤꯒꯤ ꯃꯈꯣꯏꯒꯤ ꯏꯟꯇꯔꯚ꯭ꯌꯨ ꯂꯧꯕ ꯀꯥꯟꯗ ꯃꯈꯣꯏꯒꯤ ꯀꯩꯅꯣꯁꯦ, "ꯑꯩꯈꯣꯏ ꯁꯥꯟꯇꯤ ꯄꯥꯝꯃꯦ, ꯀꯩ ꯂꯣꯏꯁꯤꯟꯕꯤꯔꯣ" ꯍꯦꯛꯇ ꯂꯥꯎꯕ꯫ ꯑꯗ ꯑꯃꯁꯨ ꯍꯦꯛꯇ ꯂꯥꯎꯕ, ꯑꯗꯨꯒꯤ ꯇꯣꯉꯥꯟ ꯇꯣꯉꯥꯟꯕ ꯏꯟꯇꯦꯂꯤꯖꯦꯟ ꯐꯣꯔꯝ ꯑꯣꯏꯔꯒꯁꯨ ꯃꯣꯏ ꯃꯤꯇꯤꯡ ꯑꯃ ꯇꯧꯔꯀꯥꯟꯗ ꯑꯩꯈꯣꯏ ꯁꯥꯟꯇꯤ ꯄꯥꯝꯃꯤ, ꯃꯅꯤꯄꯨꯔꯗ ꯁꯥꯟꯇꯤ ꯍꯟꯖꯅꯕ, ꯁꯥꯟꯇꯤ ꯍꯟꯖꯟꯕꯤꯔꯣ, ꯁꯥꯟꯇꯤ ꯍꯟꯖꯅꯕ ꯁꯦꯝꯕꯤꯌꯣ ꯍꯦꯛꯇ ꯍꯥꯏꯕ꯫ ꯌꯥꯔꯒꯦꯕ, ꯁꯥꯟꯇꯤ ꯍꯟꯖꯜꯍꯜꯂꯁꯦꯕ꯫ What kind of ꯁꯥꯟꯇꯤ? ꯀꯔꯝꯕ ꯁꯥꯟꯇꯤꯅꯣ? ꯀꯔꯝꯕ ꯃꯈꯜꯒꯤ ꯁꯥꯟꯇꯤꯅꯣ? ꯁꯥꯟꯇꯤꯅꯣꯕ ꯑꯩꯈꯣꯏꯅ ꯍꯟꯖꯜꯍꯟꯗꯣꯏꯁꯦ? ꯃꯈꯣꯏꯅ ꯁꯨꯝ ꯍꯥꯠꯄ, ꯃꯣꯏ ꯁꯨꯝ ꯇꯨꯞꯄ, ꯃꯈꯣꯏꯅ ꯇꯣꯉꯥꯟ ꯇꯣꯉꯥꯟꯕ ꯁ꯭ꯇ꯭ꯔꯦꯇꯦꯖꯤ ꯁꯨꯝ ꯅꯩꯅꯔꯒ ꯂꯩꯕ, ꯑꯗꯨꯒ ꯁꯥꯟꯇꯤ ꯄꯣꯔꯛꯎ, ꯁꯥꯟꯇꯤ ꯄꯣꯔꯛꯎ, ꯁꯥꯟꯇꯤ ꯄꯥꯝꯃꯦꯅ ꯂꯥꯎꯕꯁꯦ, ꯃꯁꯤ ꯑꯩꯒꯤ ꯍꯝꯕꯜ ꯑꯄꯤꯜꯅꯤꯀꯣ꯫ ꯑꯗ ꯑꯩꯒꯤ ꯍꯝꯕꯜ ꯑꯄꯤꯜꯗ ꯃꯁꯤ ꯂꯥꯎꯕꯤꯒꯤꯅꯣꯕ꯫ ꯑꯗꯨꯒꯤ ꯁꯔꯨꯛꯄꯨꯗꯤ ꯂꯥꯟꯁꯤ ꯑꯝꯇ ꯍꯥꯟꯅ ꯀꯃꯥꯏꯅ ꯇꯧꯕꯅꯣ, ꯃꯁꯤ ꯁꯦꯟꯇ꯭ꯔꯦꯜ ꯂꯥꯛꯏꯕ ꯐꯣꯔꯁꯁꯤꯡꯁꯤꯅ ꯂꯣꯏꯁꯤꯟꯕꯤꯒꯦꯔꯥ, ꯃꯅꯤꯄꯨꯔꯒꯤ ꯂꯩꯉꯥꯛꯅ ꯂꯣꯏꯁꯤꯟꯕꯤꯒꯦꯔꯥ, ꯅꯠꯇ꯭ꯔꯒ ꯃꯅꯤꯄꯨꯔꯗ ꯂꯩꯔꯤꯕ ꯃꯅꯤꯄꯨꯔꯒꯤ ꯑꯩꯈꯣꯏꯒꯤ ꯁꯦꯀ꯭ꯌꯨꯔꯤꯇꯤ ꯐꯣꯔꯁꯦꯁꯁꯤꯡ ꯊꯥꯖꯤꯜꯂꯒ ꯂꯣꯏꯁꯤꯜꯍꯟꯒꯦꯔꯥ, ꯂꯥꯟꯁꯤ ꯑꯝꯇ ꯂꯣꯏꯁꯤꯜꯍꯟꯒꯣ꯫ ꯃꯈꯣꯏꯁꯤꯡꯁꯤ ꯀꯨꯀꯤ ꯍꯥꯏꯔꯤꯕ ꯃꯈꯣꯏ ꯃꯩꯇꯩꯁꯤꯡꯗ ꯑꯦꯇꯦꯛ ꯇꯧꯔꯤꯕ, ꯃꯅꯤꯄꯨꯔ ꯊꯨꯒꯥꯏꯔꯒꯦꯅ ꯆꯪꯉꯛꯏꯕ ꯀꯥꯡꯕꯨꯁꯤꯡꯁꯦ, ꯃꯁꯤ ꯀꯗꯥꯏ ꯀꯗꯥꯏꯗꯅꯣ ꯑꯝꯇ ꯍꯥꯟꯅꯗꯤ ꯏꯟꯊꯣꯛꯈꯣ꯫ ꯑꯥꯏꯗꯔ ꯅꯠꯇ꯭ꯔꯒꯅ ꯃꯈꯣꯏꯅ ꯇꯧꯈꯤꯕ, ꯂꯥꯟꯈꯤꯕ, ꯇꯧꯈꯤꯕ, ꯉꯁꯤ ꯃꯈꯣꯏꯅ ꯏꯟꯗꯤꯌꯥ ꯒꯣꯔꯃꯦꯟꯗ, ꯃꯅꯤꯄꯨꯔꯒꯤ ꯒꯣꯔꯃꯦꯟꯗ ꯇꯥꯏꯅꯒꯗꯕꯗꯨ ꯃꯩꯇꯩꯗ ꯑꯣꯟꯁꯤꯜꯂꯒ ꯇꯥꯏꯅꯔꯤꯁꯦ, ꯃꯁꯤ ꯑꯩꯈꯣꯏꯅ ꯁꯣꯏꯈ꯭ꯔꯦ, ꯉꯝꯈ꯭ꯔꯦ꯫ ꯑꯗ ꯑꯩꯈꯣꯏꯅ ꯃꯄꯥꯟꯗꯒꯤ ꯃꯤ ꯃꯌꯥꯝ ꯑꯃ ꯄꯨꯁꯤꯜꯂꯛꯇꯅ ꯑꯩꯈꯣꯏ ꯁꯨꯝꯕ ꯏꯔꯥꯡꯁꯤ ꯊꯣꯛꯈꯤꯕꯅꯤ꯫ ꯑꯗꯨꯅ ꯑꯩꯈꯣꯏ ꯃꯩꯇꯩ ꯍꯥꯏꯔꯤꯕ ꯀꯝꯃꯨꯅꯤꯇꯤꯁꯦ, ꯃꯔꯨꯑꯣꯏꯅ ꯃꯅꯤꯄꯨꯔꯗ ꯂꯩꯔꯤꯕ ꯄꯤꯄꯜꯁꯤꯡꯁꯤꯗ, ꯏꯟꯗꯤꯖꯤꯅꯁ ꯄꯤꯄꯜꯁꯤꯡꯁꯤꯗ ꯑꯩꯈꯣꯏ ꯂꯥꯜꯂꯦꯅ ꯑꯩꯈꯣꯏ ꯍꯥꯏꯖꯔꯒꯦ꯫ ꯑꯗꯨꯒ ꯑꯩꯈꯣꯏ ꯃꯌꯥꯝꯅ ꯀꯟꯅ ꯂꯥꯎꯕꯤꯔꯤꯕ ꯃꯄꯥꯟꯗꯒꯤ ꯆꯪꯉꯛꯄ ꯑꯩꯈꯣꯏꯒꯤ ꯏꯂꯤꯒꯦꯜ ꯃꯥꯏꯒ꯭ꯔꯦꯟꯁꯤꯡꯁꯦ, ꯃꯁꯤꯁꯨ ꯊꯥꯗꯣꯛꯅꯕ ꯇꯧꯔꯒꯦ, ꯑꯗꯨꯒ ꯁꯥꯟꯇꯤ ꯑꯣꯏꯅ ꯂꯩꯃꯤꯟꯅꯔꯁꯤ ꯀꯥꯏ ꯍꯥꯏꯔꯛꯑꯒꯗꯤ ꯃꯗꯨꯗꯗꯤ ꯄꯣꯏꯟ ꯑꯃ ꯐꯪꯅꯦꯕ꯫ ꯍꯧꯖꯤꯛꯇꯤ ꯄꯣꯏꯟ ꯂꯩꯇ꯭ꯔꯤꯕ꯫ ꯄꯣꯏꯟ, ꯁꯤꯡꯒꯜ ꯄꯣꯏꯟ ꯂꯩꯇ꯭ꯔꯤꯕ ꯃꯈꯣꯏꯒ ꯑꯩꯈꯣꯏꯒ ꯌꯥꯁꯟꯅꯅꯕꯒꯤ꯫ ꯑꯗꯨꯒꯤꯁꯨ ꯃꯊꯛꯇ ꯁꯥꯟꯇꯤ ꯄꯥꯝꯃꯦꯅ ꯂꯥꯎꯔꯤꯕ ꯑꯩꯈꯣꯏꯒꯤ ꯇꯝꯄꯥꯛꯇ ꯂꯩꯔꯤꯕ ꯑꯩꯈꯣꯏꯗ ꯑꯦꯇꯦꯛ ꯇꯧꯔꯒ ꯑꯩꯒꯤ, ꯃꯥꯒꯤ ꯃꯆꯥ ꯃꯁꯨ ꯁꯣꯛꯇꯗꯅ ꯁꯥꯟꯇꯤ ꯄꯥꯝꯃꯦꯅ ꯂꯥꯎꯔꯛꯏꯁꯦ꯫ ꯃꯥꯒꯤ ꯃꯆꯥ ꯃꯁꯨ ꯁꯣꯛꯑꯗꯤ ꯃꯥꯁꯨ ꯅꯣꯡꯃꯩ ꯀꯗꯥꯏ ꯀꯗꯥꯏ ꯊꯤꯔ ꯄꯥꯏꯔꯒ ꯂꯥꯟ ꯆꯪꯉꯦ ꯍꯥꯏꯔꯛꯀꯅꯦꯕ ꯃꯥꯁꯨ꯫ ꯑꯗꯨꯅ ꯑꯩꯒꯤ ꯍꯝꯕꯜ ꯑꯄꯤꯜ, ꯃꯁꯤ ꯍꯧꯖꯤꯛ ꯁꯥꯟꯇꯤ ꯄꯥꯝꯃꯤ, ꯁꯥꯟꯇꯤ ꯄꯥꯝꯗꯕ ꯂꯩꯇꯦ, ꯁꯥꯟꯇꯤ ꯄꯥꯝꯃꯤ ꯍꯥꯏꯕ ꯋꯥꯐꯝꯁꯦ ꯃꯁꯤ ꯂꯥꯎꯕꯤꯈꯤꯅꯨ꯫ ꯂꯥꯎꯕ ꯇꯥꯔꯒꯁꯨ ꯃꯦꯀꯥꯅꯤꯖꯝ ꯑꯃ ꯄꯨꯊꯣꯛꯄꯤꯔꯒ ꯂꯥꯎꯕꯤꯔꯣꯕ꯫ ꯁꯨꯃꯥꯏꯅ ꯇꯧꯔꯒꯗꯤ ꯑꯩꯈꯣꯏ ꯁꯥꯟꯇꯤ ꯑꯣꯏꯔꯛꯄ ꯌꯥꯏ꯫ ꯑꯈꯪ ꯑꯍꯩ ꯃꯌꯥꯝ ꯂꯩ ꯇꯥꯟꯅꯕꯤꯔꯀꯥꯟꯗ꯫ ꯁꯨꯃꯥꯏꯅ ꯇꯧꯔꯒꯗꯤ ꯑꯩꯈꯣꯏ ꯍꯦꯟꯅ ꯐꯅꯤ ꯀꯩꯀꯥꯁꯦ ꯑꯗꯨ ꯄꯨꯊꯣꯛꯄꯤꯔꯣꯕ꯫ ꯑꯗꯨꯗꯤ ꯅꯠꯇꯅ ꯃꯤꯅ ꯑꯩꯈꯣꯏꯗ ꯁꯨꯝ ꯑꯦꯇꯦꯛ ꯇꯧꯔ ꯁꯨꯝ ꯍꯥꯠꯇꯅ ꯂꯩꯔꯀꯥꯟꯗ ꯑꯩꯈꯣꯏꯒꯤ ꯂꯝꯁꯤ ꯂꯧꯁꯤꯟꯒꯦ ꯍꯥꯏꯕ, ꯑꯩꯈꯣꯏꯒꯤ ꯖꯥꯇꯤꯁꯨ ꯍꯥꯠꯀꯦ ꯍꯥꯏꯕ, ꯑꯗꯨꯒ ꯁꯥꯟꯇꯤ ꯄꯥꯝꯃꯤ, ꯁꯥꯟꯇꯤ ꯄꯨꯔꯛꯅꯕ ꯍꯣꯠꯅꯕꯤꯌꯣꯁꯦ ꯒꯣꯔꯃꯦꯟꯅꯁꯨ ꯍꯦꯛꯇ ꯁꯥꯟꯇꯤꯁꯤ ꯂꯩꯔꯨꯔꯒ ꯊꯝ ꯌꯥꯕ ꯅꯠꯇꯦꯕ꯫ ꯀꯩꯅꯣꯒꯤ ꯑꯩꯈꯣꯏꯒꯤ ꯀꯤꯗꯅꯒ ꯍꯥꯏꯔꯛꯄ ꯃꯥꯟꯕꯒꯤ ꯀꯤꯗꯅꯒ ꯃꯑꯣꯡ ꯑꯃ꯫ ꯍꯥꯏꯔꯛꯄ ꯃꯥꯟꯕꯒꯤ ꯃꯑꯣꯡ ꯑꯃ ꯂꯩꯕꯁꯦ, ꯃꯁꯤ ꯂꯩꯕꯤꯅꯨ꯫ ꯑꯗꯨꯒꯤ ꯃꯍꯨꯠꯇ ꯉꯁꯤ ꯑꯩ ꯃꯃꯥꯡꯗꯁꯨ ꯑꯗꯨꯝ ꯊꯝꯖꯈ꯭ꯔꯦ, ꯇꯦꯝꯄꯣꯔꯔꯤ ꯑꯣꯏꯅ ꯂꯣꯏꯁꯤꯟꯅꯕꯒꯤꯗꯤ ꯂꯥꯏꯌꯦꯕ꯫ ꯍꯌꯦꯡ ꯃꯩꯇꯩ 1000 ꯁꯤ ꯑꯩꯈꯣꯏ ꯀꯩꯅꯣꯒꯤꯁꯨ ꯌꯥꯎꯔꯤ, ꯏꯆꯟꯁꯨ ꯌꯥꯎꯔꯤꯀꯣ, ꯃꯥꯒꯤꯁꯨ ꯂꯨꯞ ꯑꯃ ꯂꯩ꯫ ꯂꯨꯞ ꯃꯌꯥꯝꯁꯦ ꯇꯥꯟꯅꯔꯀꯥꯟꯗ ꯐꯤꯔꯥꯜ ꯑꯉꯧꯕ ꯑꯃ ꯇꯧꯔꯒ ꯑꯩꯈꯣꯏ ꯁꯥꯟꯇꯤ ꯄꯥꯝꯃꯦ, ꯅꯣꯏ ꯀꯨꯀꯤ, ꯅꯣꯏ ꯅꯣꯡꯃꯩ ꯀꯥꯞꯅꯔꯨꯁꯤ ꯂꯥꯎ ꯆꯪꯉꯀꯥꯟꯗ ꯃꯣꯏꯁꯨ ꯌꯥꯔꯛꯀꯅꯦꯕ꯫ ꯑꯗꯨ ꯌꯥꯔꯛꯀꯅꯤ, ꯑꯩꯈꯣꯏꯒ ꯃꯈꯣꯏꯒ ꯑꯗꯨꯝ ꯃꯣꯏꯁꯨ ꯊꯣꯛꯆꯔꯣ, ꯅꯣꯏꯁꯨ ꯐꯤꯔꯥꯜ ꯑꯉꯧꯕ ꯇꯧꯔ ꯂꯥꯛꯑꯣꯀꯣ, ꯑꯩꯈꯣꯏ ꯂꯥꯛꯏꯁꯤꯡꯁꯦ ꯈꯨꯠꯂꯥꯏꯒ ꯑꯝꯇ ꯌꯥꯎꯖ ꯅꯠꯇꯦꯅꯒ ꯇꯧꯔꯒ ꯐꯖꯅ ꯇꯧꯅꯔꯀꯥꯟꯗ, ꯇꯥꯟꯅꯔꯀꯥꯟꯗ ꯅꯣꯏ ꯍꯥꯏꯕꯗꯨ ꯌꯥꯔꯒꯦ ꯀꯥꯏꯅ꯫ ꯌꯥꯔꯒꯦ ꯀꯥꯏꯅ ꯆꯠꯂꯀꯥꯟꯗ ꯃꯗꯨꯗ ꯑꯗꯨ ꯂꯣꯏꯁꯟꯅꯕꯗꯨꯗꯤ ꯃꯗꯨꯗꯤ ꯌꯥꯔꯣꯏ ꯍꯥꯏꯕ꯫ ꯑꯗꯨꯗꯤ ꯑꯦꯃꯤꯀꯦꯕꯜ ꯁꯣꯂꯨꯁꯟ ꯅꯠꯇꯦꯕ, ꯑꯗꯨꯗꯤ ꯉꯥꯏꯍꯥꯛꯇꯪꯒꯤꯅꯦꯕ꯫ ꯆꯍꯤ ꯈꯔꯒꯤ ꯃꯇꯨꯡꯗ ꯑꯃꯨꯛ ꯍꯦꯛꯇ ꯍꯧꯔꯛꯄ ꯌꯥꯕ꯫ ꯔꯤꯂꯤꯐꯅꯦꯕ꯫ ꯊꯥꯡꯒꯩ ꯁꯦꯡꯅ ꯍꯥꯏꯔꯗꯤ ꯀꯨꯀꯤ ꯍꯥꯏꯕ ꯖꯥꯇꯤꯁꯤꯗꯤ ꯑꯩꯈꯣꯏꯒꯤ ꯅꯥꯄꯤꯗ ꯍꯥꯏꯔꯒ ꯀꯩꯅꯣꯒꯨꯝꯕꯅꯤ, ꯑꯩꯈꯣꯏꯒꯤ ꯈꯣꯡꯕꯥꯏ, ꯀꯔꯤ, ꯈꯣꯡꯖꯥꯏ ꯅꯥꯄꯤ ꯍꯥꯏꯕ ꯀꯩꯅꯣꯝ ꯂꯩꯕꯅꯦ꯫ ꯉꯁꯤꯁꯤ ꯐꯖꯅ ꯐꯥꯟꯇꯠꯂꯝꯕ, ꯅꯣꯡꯉꯥꯜꯂ ꯐꯠ ꯂꯥꯎ ꯆꯣꯡꯈꯠꯂ ꯁ꯭ꯋꯥꯏ ꯑꯃꯨꯛ ꯁꯥꯡꯉꯝꯅꯦꯕ ꯍꯦꯛꯇ꯫ ꯍꯌꯦꯡꯁꯨ ꯑꯃꯨꯛ ꯐꯥꯟꯕ ꯁꯨꯝ ꯁꯥꯡꯒꯠꯀꯅꯦꯕ꯫ ꯑꯗꯨꯒꯨꯝꯕ ꯖꯤꯕꯅꯦꯕ ꯃꯈꯣꯏꯁꯦ꯫ ꯑꯗꯨꯅ ꯇꯦꯝꯄꯣꯔꯔꯤ ꯑꯣꯏꯅ ꯂꯣꯏꯁꯤꯟꯕꯒꯤꯗꯤ ꯌꯥꯝꯅ ꯂꯥꯏ꯫ ꯃꯌꯥꯝꯅ ꯁꯥꯟꯇꯤ ꯄꯥꯝꯃꯤꯕ ꯀꯥꯡꯕꯨꯗꯨ, ꯑꯗꯨ ꯊꯥ ꯀꯌꯥꯒꯤ ꯁꯥꯟꯇꯤꯅꯣ, ꯑꯗꯨꯒꯤ ꯆꯍꯤꯒꯤ ꯁꯥꯟꯇꯤꯔ, ꯀꯌꯥꯒꯤ ꯁꯥꯟꯇꯤꯅꯣ, ꯑꯗꯨꯒꯤ ꯇꯧꯕꯒꯤꯗꯤ ꯌꯥꯝ ꯂꯥꯏꯌꯦꯕ꯫ ꯍꯧꯖꯤꯛ ꯅꯣꯡꯃꯩ ꯀꯥꯞꯅꯕ ꯂꯣꯏꯁꯤꯟꯅꯔꯀꯥꯟꯗ, ꯃꯈꯣꯏꯒ ꯑꯩꯈꯣꯏꯒ ꯂꯦꯡꯒꯣꯟꯅꯔꯀꯥꯟꯗ, "ꯑꯦ, ꯑꯩꯈꯣꯏ ꯃꯩꯇꯩꯒꯤꯗꯤ ꯉꯥ ꯆꯥꯏ, ꯅꯣꯏꯅ ꯉꯥ ꯂꯩꯔꯣ, ꯑꯩꯈꯣꯏ ꯅꯣꯏꯒꯤꯗꯤ ꯁꯟ ꯆꯥꯕ꯭ꯔꯥ, ꯑꯣꯛ ꯆꯥꯕ꯭ꯔꯥ, ꯑꯩꯈꯣꯏ ꯄꯤꯔꯛꯑꯒꯦ", ꯑꯗꯨꯒ ꯂꯣꯏꯁꯤꯟꯅꯕꯗꯨꯗꯤ ꯁꯥꯟꯇꯤ ꯑꯣꯏꯔꯣꯏꯕ꯫ ꯅꯣꯡꯃꯩ ꯀꯥꯞꯅꯗꯕ ꯌꯥꯏꯕ ꯃꯇꯝ ꯈꯔ꯫ ꯑꯗꯨꯗꯤ ꯌꯥꯔꯣꯏ꯫ ꯑꯗꯨꯅ ꯂꯩꯕꯤꯔꯤꯕ ꯃꯩꯇꯩꯒꯤ ꯂꯥꯏꯔꯤꯛ ꯂꯥꯏꯁꯨ ꯍꯩꯕ ꯇꯣꯉꯥꯟ ꯇꯣꯉꯥꯟꯕ ꯔꯥꯖꯅꯤꯇꯤ ꯀꯥꯡꯕꯨꯗ ꯂꯩꯕꯁꯤꯡꯁꯤꯁꯨ ꯍꯧꯖꯤꯛꯇꯤ ꯑꯩꯈꯣꯏ ꯆꯞ ꯆꯥꯅ ꯑꯩꯈꯣꯏ ꯇꯦꯝꯄꯣꯔꯔꯤ ꯑꯃꯨꯛ ꯍꯟꯅ ꯀꯨꯀꯤꯁꯤꯡꯁꯤꯅ ꯃꯅꯤꯄꯨꯔꯗ ꯁꯤꯒꯨꯝꯕ ꯇꯥꯔꯛꯏꯕ ꯂꯥꯟꯁꯦ ꯑꯃꯨꯛ ꯍꯟꯅ ꯇꯥꯕ ꯉꯝꯗꯅꯕꯒꯤ ꯁꯣꯂꯨꯁꯟꯁꯦ ꯃꯁꯤ ꯊꯤꯃꯤꯟꯅꯁꯦꯕ꯫ ꯑꯩꯈꯣꯏꯁꯨ ꯊꯤꯔꯤ, ꯃꯣꯏꯁꯨ ꯊꯤꯕꯤꯌꯣꯕ꯫ ꯃꯈꯣꯏꯅ ꯁꯨꯝ ꯐꯨꯕ ꯁꯨꯝ ꯇꯧꯕ, ꯃꯅꯤꯄꯨꯔ ꯊꯨꯒꯥꯏꯅꯤ ꯍꯥꯏꯕ, ꯃꯅꯤꯄꯨꯔꯒꯤ 71% ꯂꯦꯟ ꯃꯈꯣꯏꯒꯤ ꯑꯣꯏꯅꯤ ꯍꯥꯏꯕ, ꯑꯗꯨꯒ ꯑꯩꯈꯣꯏꯅ ꯃꯈꯣꯏꯗ ꯁꯥꯟꯇꯤ ꯄꯥꯝꯃꯤ ꯂꯥꯎꯔꯀꯥꯟꯗ ꯃꯈꯣꯏ ꯀꯨꯀꯤ ꯑꯝꯇ ꯁꯥꯟꯇꯤ ꯄꯥꯝꯃꯤ ꯍꯥꯏꯗ꯭ꯔꯤꯕ ꯍꯧꯖꯤꯛꯁꯦ꯫ ꯀꯨꯀꯤꯅ ꯍꯥꯏꯁꯦ ꯑꯣꯟꯂꯤ ꯁꯦꯄꯔꯦꯠ ꯑꯦꯗꯃꯤꯅꯤꯁꯇ꯭ꯔꯦꯁꯟ꯫ ꯍꯦꯟꯖꯜꯂꯛꯏꯅꯦ꯫ ꯍꯦꯟꯖꯜꯂꯛꯏꯅꯦ꯫ ꯁꯦꯄꯔꯦꯠ ꯑꯦꯗꯃꯤꯅꯤꯁꯇ꯭ꯔꯦꯁꯟ ꯍꯦꯟꯖꯜꯂꯛꯏꯅꯦꯕ꯫ ꯑꯩꯈꯣꯏꯒꯤ ꯆꯤꯐ ꯃꯤꯅꯤꯁꯇꯔꯒꯤ ꯃꯊꯛꯇ ꯐꯥꯎꯕ NIA ꯑꯃꯗꯤ ꯀꯩꯅꯣ, CBIꯒꯤ ꯃꯊꯛꯇ ꯆꯥꯔꯖ ꯇꯧꯈꯠꯂꯛꯏ, ꯀꯝꯄ꯭ꯂꯦꯟ ꯇꯧꯈꯠꯂꯛꯏꯅꯦ꯫ ꯃꯣꯏ ꯉꯝꯃꯤꯁꯦ꯫ ꯑꯗꯨ ꯑꯣꯏꯇꯥꯔꯒꯗꯤ ꯑꯩꯈꯣꯏ ꯀꯥꯏꯗ ꯁꯥꯟꯇꯤ ꯂꯩꯔꯤꯅꯣ ꯁꯤꯅꯤꯗ꯫ ꯑꯗꯨꯅꯅꯦ ꯑꯩꯈꯣꯏꯅ ꯍꯦꯛ ꯁꯨꯝ ꯍꯦꯛ ꯋꯥꯔꯤ ꯁꯥꯔꯨꯀꯥꯟꯗ ꯑꯩꯈꯣꯏꯒꯤ ꯄꯣꯂꯤꯇꯤꯀꯦꯜ ꯄꯥꯔꯇꯤ ꯅꯠꯇ꯭ꯔꯒ ꯑꯩꯈꯣꯏꯒꯤ ꯃꯅꯤꯄꯨꯔꯕꯨ ꯂꯩꯉꯥꯛꯄꯤꯔꯤꯕ, ꯂꯨꯆꯤꯡꯕꯤꯔꯤꯕ ꯑꯩꯈꯣꯏꯒꯤ ꯂꯨꯆꯤꯡ ꯄꯨꯔꯦꯟꯁꯤꯗ ꯑꯩꯈꯣꯏꯅ ꯍꯦꯛ ꯂꯥꯎꯖꯔꯤꯁꯦ꯫ ꯑꯃꯨꯛꯇꯪꯗꯤ ꯅꯈꯣꯏꯒꯤ ꯀꯩꯅꯣ ꯇꯥꯟꯅꯔꯀꯥꯟꯗꯗꯤ, ꯍꯣꯏ, ꯂꯥꯜꯂꯝꯕ ꯂꯥꯜꯂꯝꯗꯕ, ꯑꯃꯅ ꯂꯥꯟꯕ ꯑꯃꯅ ꯆꯨꯝꯕ ꯂꯣꯏꯅꯃꯛ ꯂꯩꯔꯝꯒꯅꯤ꯫ ꯃꯗꯨ ꯂꯣꯏ ꯊꯥꯗꯣꯛꯅꯔꯀꯥꯟꯗ ꯑꯃꯨꯛꯇꯪꯗꯤ ꯏꯁꯔꯦꯜ ꯅꯍꯥꯟꯁꯨ ꯎꯔꯈꯨꯜꯗ ꯐꯝꯃꯨꯔꯤꯕ ꯑꯩꯈꯣꯏꯒꯤ ꯃꯈꯣꯏꯒꯤ ꯀꯦꯕꯤꯅꯦꯠ ꯃꯤꯐꯝꯗꯨ, ꯃꯐꯝꯗꯨꯗ ꯂꯩꯔꯤꯕ ꯃꯅꯤꯄꯨꯔꯒꯤ MLA, ꯃꯈꯣꯏꯒꯤ ꯃꯤꯅꯤꯁꯇꯔꯁꯤꯡꯁꯨ ꯐꯝꯃꯒꯁꯨ, ꯑꯩꯈꯣꯏꯒꯤ MLAꯁꯤꯡꯗꯨ ꯀꯧꯔꯀꯥꯟꯗ ꯃꯈꯣꯏ ꯀꯦꯕꯤꯅꯦꯠ ꯐꯝꯕ ꯂꯣꯏꯔꯀꯥꯟꯗ ꯍꯥꯏꯗꯅ ꯃꯈꯣꯏ ꯃꯌꯥꯝ ꯆꯥꯗꯅ ꯊꯛꯇꯅ ꯇꯧꯔꯀꯥꯟꯗ, ꯐꯖꯕ ꯃꯤꯇꯤꯡ ꯑꯃ ꯇꯧꯔꯀꯥꯟꯗ, ꯑꯗꯨꯗꯁꯨ ꯃꯣꯏ ꯃꯌꯥꯝꯒꯤ ꯐꯥꯔꯝ ꯑꯣꯏꯕ, ꯌꯥꯝ ꯐꯖꯕ, ꯑꯦꯃꯤꯀꯦꯕꯜ ꯑꯣꯏꯕ ꯀꯩꯅꯣ ꯑꯃ, ꯔꯤꯖꯣꯂꯨꯁꯟ ꯑꯃ ꯂꯧꯕꯤꯔꯝꯃꯣ ꯍꯥꯏꯕꯅꯤꯗ꯫ ꯁꯨꯃꯥꯏꯅ ꯇꯧꯔꯁꯤ, ꯃꯣꯏꯅ ꯁꯤꯅꯤ, ꯑꯗꯣ ꯃꯈꯣꯏꯗ ꯁꯤꯃ ꯑꯦꯄ꯭ꯔꯣꯆ ꯇꯧ ꯌꯦꯡꯉꯁꯤ, ꯅꯠꯇ꯭ꯔꯒ ꯁꯤ ꯇꯧꯔꯁꯤ ꯀꯥꯏꯅ ꯂꯧꯔꯝꯃꯀꯥꯟꯗ ꯇꯧꯒꯗꯕꯗꯣ, ꯑꯗꯨꯒꯨꯝꯕ ꯇꯥꯟꯖꯥꯗꯨꯗ ꯇꯧꯗꯦꯕ꯫ ꯀꯨꯝꯍꯩꯒꯤ ꯇꯥꯏꯞꯇ ꯇꯧꯕꯗꯨꯁꯨ ꯐꯠꯇꯦ ꯍꯥꯏꯕꯅꯤꯗ꯫ ꯑꯗ ꯍꯣꯏ, ꯌꯥꯝ ꯐꯩ, ꯑꯃꯔꯣꯝꯗ ꯇꯣꯉꯥꯟ ꯇꯣꯉꯥꯟꯕ ꯃꯐꯝꯗ ꯆꯠꯂꯒ ꯇꯧꯔꯤꯗꯨꯕꯨꯗꯤ ꯋꯦꯜ ꯒꯨꯗ꯫ ꯇꯣꯉꯥꯟ ꯇꯣꯉꯥꯟꯕ ꯃꯥꯏ ꯄ꯭ꯔꯣꯖꯦꯛ ꯃꯌꯥꯝ ꯑꯃ ꯁꯪꯒꯥꯔꯝꯃꯤ, ꯄ꯭ꯔꯣꯖꯦꯛ ꯃꯌꯥꯝ ꯑꯃ ꯑꯩꯈꯣꯏ ꯃꯣꯏ ꯏꯝꯄ꯭ꯂꯤꯃꯦꯟ ꯇꯧꯔꯝꯃꯤ, ꯑꯗꯨꯒꯤꯗꯤ ꯌꯥꯝ ꯐꯩꯌꯦꯕ꯫ ꯑꯗꯨ ꯑꯣꯏꯔꯒꯁꯨ ꯂꯩꯔꯤꯕ ꯏꯁꯨꯁꯤ ꯂꯣꯏꯁꯟꯗ꯭ꯔꯤ ꯍꯥꯏꯕꯗ, ꯅꯥꯎ ꯁ꯭ꯇꯤꯜ ꯕꯔꯅꯤꯡꯅꯦꯕ ꯃꯅꯤꯄꯨꯔꯁꯦ꯫ ꯕꯔꯅꯤꯡ ꯑꯣꯏꯕꯅꯤꯅ ꯃꯩꯁꯤꯁꯤ ꯀꯃꯥꯏꯅ ꯃꯨꯊꯠꯀꯗꯒꯦ? ꯑꯗꯨꯒ ꯂꯣꯏꯅꯅ ꯇꯨꯡ ꯀꯣꯏꯅ ꯁꯥꯟꯇꯤ ꯑꯣꯏꯍꯧꯅꯕ ꯑꯩꯈꯣꯏ ꯀꯔꯝ ꯀꯔꯝꯕ ꯄ꯭ꯂꯥꯟ ꯇꯧꯁꯤꯒꯦ ꯍꯥꯏꯕꯁꯦ, ꯃꯁꯤ ꯑꯃꯨꯛꯇꯪ ꯈꯟꯅꯕꯤꯌꯨ ꯁꯤꯅꯤꯗ꯫ ꯁꯤ ꯈꯟꯅꯗꯕꯁꯤꯅꯦꯕ ꯑꯩꯈꯣꯏꯅ ꯈ꯭ꯋꯥꯏ ꯁꯥꯎꯔꯤꯁꯦ꯫ ꯑꯗꯨꯒ ꯍꯧꯖꯤꯛ ꯑꯃꯅ ꯑꯩꯅ ꯑꯄꯤꯜ ꯇꯧꯖꯅꯤꯡꯕꯁꯤ ꯃꯅꯤꯄꯨꯔꯒꯤ ꯑꯩꯈꯣꯏꯒꯤ ꯑꯣꯅꯔꯦꯕꯜ CMꯗ ꯍꯥꯏꯇꯥꯔꯦ, ꯍꯣꯝ ꯄꯥꯏꯕꯤꯔꯤꯕꯅꯤꯅ, ꯃꯁꯤ ꯆꯦꯂꯦꯟꯖ ꯇꯧꯕ ꯅꯠꯇꯦ꯫ ꯑꯩꯈꯣꯏ ꯉꯁꯤꯐꯥꯎꯗ ꯑꯩꯈꯣꯏꯅ ꯂꯥꯎꯖꯔꯤꯕ ꯆꯤꯐ ꯃꯤꯅꯤꯁꯇꯔꯗ ꯇꯧꯔꯤꯁꯦ, ꯆꯤꯐ ꯃꯤꯅꯤꯁꯇꯔꯒꯤ ꯊꯧꯅꯥꯅꯦꯕ ꯑꯩꯈꯣꯏꯅ ꯉꯥꯏꯖꯔꯤꯁꯦ꯫ ꯆꯤꯐ ꯃꯤꯅꯤꯁꯇꯔꯗ ꯃꯣꯔꯦꯜ ꯕꯨꯁ ꯇꯧꯖꯕꯅꯦ, ꯃꯉꯣꯟꯗ ꯊꯧꯅꯥ ꯍꯥꯞꯄꯅꯦꯕ꯫ ꯉꯁꯤ ꯇꯣꯉꯥꯟ ꯇꯣꯉꯥꯟꯕ ꯕꯪꯀꯔ ꯊꯨꯒꯥꯏ, ꯁꯥꯒꯠꯂꯛꯏꯕ ꯑꯅꯧꯕ ꯁꯥꯒꯠꯂꯛꯏꯁꯤꯡꯁꯦ, ꯃꯁꯤ ꯀꯅꯥꯒꯤ ꯑꯌꯥꯕ ꯂꯧꯔꯒ ꯁꯥꯔꯤꯅꯣꯁꯦ? ꯑꯦꯁ ꯑꯦ ꯃꯥ ꯍꯣꯝ ꯃꯤꯅꯤꯁꯇꯔꯅꯦꯕ꯫ ꯑꯗꯨ ꯑꯣꯏꯇꯥꯔꯒꯗꯤ ꯃꯥ ꯑꯃꯤꯠ ꯁꯥꯍꯗ ꯍꯥꯏꯒꯦꯔꯥ, ꯀꯅꯥꯗ ꯍꯥꯏꯒꯦꯔꯥ, ꯍꯥꯏꯔꯀꯥꯟꯗ ꯃꯁꯤ ꯊꯨꯒꯥꯏꯅꯕ ꯄ꯭ꯂꯥꯟ ꯇꯧꯕ ꯌꯥꯗ꯭ꯔꯕ? ꯃꯩꯇꯩꯒꯤꯗꯤ ꯕꯪꯀꯔ ꯂꯩꯔꯛꯇ꯭ꯔꯦꯕ ꯍꯧꯖꯤꯛ꯫ ꯃꯩꯇꯩꯒꯤ ꯕꯪꯀꯔ ꯉꯁꯤ ꯀ꯭ꯋꯥꯛꯇ꯭ꯔꯨꯛ ꯆꯠꯂꯨꯕꯅꯦ ꯑꯩ ꯏꯆꯟꯅꯨꯄꯤꯁꯦ꯫ ꯍꯣꯔꯦꯟ ꯑꯗꯨꯝ ꯈꯪꯉꯦ, ꯃꯩꯇꯩꯒꯤ ꯕꯪꯀꯔ ꯂꯩꯕ꯭ꯔꯥ ꯂꯩꯇꯕ꯭ꯔꯥꯁꯦ ꯑꯗꯨꯝ ꯈꯪꯒꯅꯦꯕ꯫ ꯑꯩꯈꯣꯏꯒꯤ ꯉꯔꯥꯡ ꯅꯥꯔꯦꯟ ꯁꯩꯅꯥ, ꯃꯁꯣꯝ ꯅꯥꯀꯟꯗ, ꯑꯩꯈꯣꯏꯒꯤ ꯐꯨꯕꯥꯂꯥ, ꯁꯨꯅꯨ ꯁꯤꯐꯥꯏ ꯃꯅꯤꯡꯗ ꯁꯥꯔꯤꯁꯤꯁꯨ ꯃꯣꯏꯁꯤ ꯀꯣꯡꯒ ꯇꯧꯗꯅ BSF ꯑꯗꯨꯗ ꯒꯥꯔꯤ ꯃꯌꯥꯝ ꯑꯃ ꯉꯥꯛꯑꯀꯥꯟꯗ ꯁꯤ ꯇꯧꯔꯀꯥꯟꯗ ꯇꯧꯍꯜꯂꯦꯕ ꯁꯦꯟꯇ꯭ꯔꯦꯜ JCBꯒ ꯁꯤꯖꯤꯟꯅꯕ꯫ JCBꯒ ꯁꯤꯖꯤꯟꯅꯗꯅ꯫ ꯁꯤꯒꯤ ꯄ꯭ꯂꯥꯟꯁꯤꯅ ꯀꯩꯅꯣ ꯁꯤꯅꯤꯗ꯫ ꯑꯗꯨ ꯑꯣꯏꯇꯥꯔꯒꯗꯤ ꯑꯩꯈꯣꯏꯅ ꯍꯧꯖꯤꯛ ꯁꯥꯟꯇꯤꯒꯤ ꯃꯇꯝ ꯅꯠꯇꯦ꯫ ꯑꯗꯨꯅ ꯁꯥꯟꯇꯤꯒꯤ ꯃꯇꯝ ꯅꯠꯇꯕꯅꯤꯅ ꯃꯅꯤꯄꯨꯔꯗ ꯂꯩꯕꯤꯔꯤꯕ ꯁꯥꯟꯇꯤ ꯄꯥꯝꯕ ꯑꯩꯈꯣꯏꯒꯤ ꯏꯆꯤꯜ ꯏꯅꯥꯎ ꯍꯥꯏꯒꯗ꯭ꯔꯥ, ꯑꯍꯜ ꯂꯃꯟ ꯍꯥꯏꯒꯗ꯭ꯔꯥ, ꯏꯃꯥ ꯏꯕꯦꯜ ꯍꯥꯏꯒꯗ꯭ꯔꯥ, ꯈꯨꯗꯤꯡꯃꯛꯁꯦ ꯍꯧꯖꯤꯛ ꯁꯥꯟꯇꯤꯒꯤ ꯃꯇꯝ ꯅꯠꯇ꯭ꯔꯤ꯫ ꯊꯥ ꯑꯃꯒꯤ, ꯅꯣꯡꯃꯒꯤ, ꯍꯞꯇꯥ ꯑꯃꯒꯤ ꯁꯥꯟꯇꯤ ꯑꯩꯈꯣꯏ ꯇꯥꯟꯕꯗꯤ ꯌꯥꯏ꯫ ꯑꯗꯨꯅ ꯑꯩꯈꯣꯏꯒꯤ ꯇꯨꯡ ꯀꯣꯏꯅ ꯑꯃꯨꯛ ꯍꯟꯅ ꯏꯆꯥ ꯏꯁꯨꯗ ꯊꯣꯛꯇꯅꯕꯒꯤ ꯁꯥꯟꯇꯤꯗꯨꯗꯤ ꯍꯧꯖꯤꯛ ꯈꯨꯗꯛꯇ ꯂꯣꯏꯁꯤꯟꯕ ꯌꯥꯔꯣꯏ꯫ ꯃꯔꯝ ꯑꯗꯨꯅ ꯑꯩꯈꯣꯏ ꯃꯅꯤꯄꯨꯔꯗ ꯂꯩꯔꯤꯕ ꯑꯩꯈꯣꯏ ꯃꯤꯄꯨꯝ ꯈꯨꯗꯤꯡꯃꯛꯅ, ꯑꯩꯈꯣꯏ CSO ꯍꯥꯏꯇꯥꯔꯦ, CSO ꯈꯨꯗꯤꯡꯃꯛ, ꯂꯥꯏꯔꯤꯛ ꯂꯥꯏꯁꯨ ꯍꯩꯕ ꯈꯨꯗꯤꯡꯃꯛ, ꯑꯗꯒꯤ ꯃꯅꯤꯄꯨꯔꯒꯤ ꯒꯣꯔꯃꯦꯟꯁꯨ ꯂꯣꯏꯅꯃꯛ ꯇꯥꯟꯅꯔꯀꯥꯟꯗ ꯑꯩꯈꯣꯏ ꯑꯦꯃꯤꯀꯦꯕꯜ ꯑꯣꯏꯕ, ꯌꯥꯝꯅ ꯐꯖꯕ, ꯇꯨꯡ ꯀꯣꯏꯅ ꯆꯠꯍꯧꯒꯗꯕ ꯑꯗꯨꯒꯨꯝꯕ ꯑꯃ ꯑꯩꯈꯣꯏꯒꯤ ꯀꯩꯅꯣ ꯑꯃꯗꯤ ꯄꯨꯊꯣꯛꯅꯤꯡꯉꯤ ꯁꯤꯅ ꯁꯣꯂꯨꯁꯟ ꯄꯨꯔꯛꯄ ꯌꯥꯕ꯫ ꯍꯧꯖꯤꯛꯀꯤ ꯇꯦꯝꯄꯣꯔꯔꯤꯁꯤꯗꯤ ꯁꯨꯀꯥꯟ ꯀꯥꯟꯅꯔꯣꯏꯕ꯫ ꯉꯁꯥꯏ ꯊꯝꯖꯈꯤꯕꯗꯣ, ꯃꯈꯣꯏꯒꯤ ꯀꯩꯅꯣꯁꯤꯗꯤ ꯑꯩꯈꯣꯏ ꯈꯣꯡꯖꯥꯏ ꯅꯥꯄꯤ ꯑꯅ ꯌꯥꯝ ꯍꯧꯕ ꯅꯥꯄꯤ ꯑꯃ ꯂꯩꯕꯅꯦꯕ꯫ ꯑꯗꯨꯒꯤ ꯇꯥꯏꯞꯇ ꯂꯩꯕꯅꯤꯅ ꯃꯈꯣꯏꯁꯦ ꯃꯃꯥꯏ ꯏꯀꯥꯏ ꯈꯪꯗꯕꯅꯤꯅ ꯑꯩꯈꯣꯏꯒꯤ ꯃꯤꯡꯗꯤ ꯄꯟꯅꯤꯡꯗ꯭ꯔꯦ, ꯁꯦꯠ ꯂꯥꯎ ꯀꯜꯂꯀꯥꯟꯗ ꯑꯩꯈꯣꯏꯒꯤ ꯌꯨꯝꯂꯩꯃꯒꯤ ꯐꯠ ꯂꯥꯎ ꯀꯜꯂꯀꯥꯟꯗ ꯈꯤꯇꯪ ꯐꯠ ꯂꯥꯎ ꯑꯣꯟꯊꯣꯛꯑꯀꯥꯟꯗ ꯉꯔꯥꯡ ꯂꯥꯟꯅ ꯑꯃꯨꯛ ꯍꯟꯖꯜꯂꯛꯑꯦ꯫ ꯑꯗꯣ ꯑꯗꯨꯒꯤ ꯇꯥꯏꯞꯇ ꯂꯩꯕ ꯀꯥꯡꯕꯨꯅꯦꯕ꯫ ꯑꯗꯨꯅ ꯃꯈꯣꯏꯒ ꯑꯩꯈꯣꯏꯒ ꯁꯥꯟꯇꯤꯒꯤ ꯋꯥꯔꯤꯁꯦ ꯍꯧꯖꯤꯛ ꯁꯥꯕ ꯃꯇꯝ ꯅꯠꯇꯦ, ꯁꯥꯟꯇꯤ ꯂꯣꯏꯁꯤꯟꯕ ꯌꯥꯈꯤꯔꯣꯏ꯫ ꯑꯗꯨꯒꯤ ꯃꯍꯨꯠꯇ ꯋꯥꯠꯑꯦꯚꯔ ꯃꯩꯇꯩꯅ ꯄꯥꯝꯃꯤꯁꯤ ꯀꯔꯤꯅꯣ, ꯃꯅꯤꯄꯨꯔꯒꯤ ꯄ꯭ꯔꯖꯥꯁꯤꯡꯁꯤꯅ, ꯏꯟꯗꯤꯖꯤꯅꯁ ꯄꯤꯄꯜꯁꯤꯡꯁꯤꯅ ꯄꯥꯝꯃꯤꯁꯤ ꯀꯔꯤꯅꯣꯁꯦ ꯇꯣꯉꯥꯟ ꯇꯣꯉꯥꯟꯕ ꯐꯨꯔꯨꯞꯁꯤꯡꯁꯤ ꯂꯣꯏꯅꯃꯛ ꯊꯣꯛꯄꯤꯔꯛꯑꯣꯕ ꯍꯧꯖꯤꯛꯇꯤ꯫ ꯑꯩꯒꯤ ꯄꯣꯏꯟꯠꯁꯦ, ꯇꯣꯉꯥꯟ ꯇꯣꯉꯥꯟꯕ ꯐꯨꯔꯨꯞꯁꯤꯡꯁꯤ ꯊꯣꯛꯄꯤꯔꯛꯑꯣ, ꯖꯁ ꯗꯦ ꯃꯅꯤꯄꯨꯔ ꯅꯨꯡꯁꯤꯕ ꯇꯥꯔꯒꯗꯤ꯫ ꯑꯗꯨꯒ ꯃꯥꯒꯤꯁꯨ ꯋꯥꯈꯜ ꯄꯨꯊꯣꯔꯛꯑꯣꯕ, ꯂꯩꯔꯤꯕ ꯇꯣꯉꯥꯟ ꯇꯣꯉꯥꯟꯕ ꯑꯩꯈꯣꯏꯒꯤ ꯐꯨꯔꯨꯞꯁꯤ 34-5ꯁꯤ, ꯍꯣꯏ, ꯈꯔ ꯈꯥꯏꯗꯣꯛꯈ꯭ꯔꯁꯦ, ꯃꯈꯣꯏꯒꯤ ꯖꯧ ꯅꯨꯡ ꯇꯨꯡ 10ꯃꯨꯛ ꯈꯥꯏꯗꯣꯛꯈ꯭ꯔꯁꯤ, 20 ꯂꯩꯍꯧꯔꯦꯅ ꯈꯜꯂꯁꯦꯕ꯫ ꯁꯤꯒꯤ ꯇꯣꯉꯥꯟ ꯇꯣꯉꯥꯟꯕ ꯋꯥꯈꯜꯂꯣꯟꯗꯨ ꯄꯨꯊꯣꯛꯄꯤꯔꯣꯕ ꯍꯧꯖꯤꯛꯁꯦ, ꯑꯩꯈꯣꯏ ꯀꯃꯥꯏꯅ ꯇꯧꯗꯅ ꯀꯩꯅꯣ ꯇꯧꯒꯦꯁꯦ꯫ ꯑꯗꯨꯅ ꯃꯅꯤꯄꯨꯔꯁꯤ ꯀꯥꯏꯗꯅꯕꯒꯤꯗꯃꯛꯇ ꯀꯨꯀꯤꯁꯤꯡꯁꯤꯗ ꯑꯩꯈꯣꯏ ꯀꯩꯗꯧꯕ ꯌꯥꯏ, ꯃꯈꯣꯏꯒꯤ ꯀꯔꯝꯕ ꯁ꯭ꯇꯦꯇꯁꯇ ꯊꯝꯒꯅꯤ, ꯅꯠꯇ꯭ꯔꯒ ꯑꯩꯈꯣꯏꯅ ꯇꯥꯜꯂꯤꯕ ꯁꯤ ꯗꯤꯃꯥꯟꯁꯤ ꯀꯩꯅꯣꯁꯦ, ꯄꯨꯟꯅ ꯗꯤꯃꯥꯟ ꯑꯃ, ꯑꯩꯈꯣꯏꯒꯤ ꯆꯥꯔꯇꯔ ꯑꯣꯐ ꯗꯤꯃꯥꯟ ꯍꯥꯏꯒꯗ꯭ꯔꯥ ꯀꯩꯅꯣ ꯍꯥꯏꯒꯗ꯭ꯔꯥ, ꯇꯨꯡ ꯀꯣꯏꯅ ꯆꯠꯅꯅꯕꯒꯤꯗꯃꯛꯇ ꯊ꯭ꯔꯨ ꯃꯅꯤꯄꯨꯔ ꯒꯣꯔꯃꯦꯟ ꯇꯨ ꯑꯩꯈꯣꯏꯒꯤ ꯏꯟꯗꯤꯌꯥ ꯒꯣꯔꯃꯦꯟꯁꯤꯗ ꯑꯩꯈꯣꯏ ꯄꯤꯕ ꯃꯊꯧ ꯇꯥꯏꯌꯦꯕ꯫ ꯑꯩꯈꯣꯏꯒꯤ ꯗꯤꯃꯥꯟ ꯂꯩꯇ꯭ꯔꯤꯑꯕ꯫ ꯑꯩꯅ ꯍꯦꯛ ꯍꯥꯏꯖꯕꯗꯣ, ꯑꯩꯈꯣꯏꯒꯤ ꯗꯤꯃꯥꯟ ꯂꯩꯇ꯭ꯔꯤ꯫ ꯍꯧꯖꯤꯛ ꯃꯤꯒꯤ ꯀꯩꯅꯣꯗ ꯁꯥꯔꯛꯏꯕ ꯇꯣꯉꯥꯟ ꯇꯣꯉꯥꯟꯕ ꯍꯧꯖꯤꯛ ꯕꯪꯀꯔ ꯁꯥꯔꯛꯏꯁꯦ ꯑꯩꯈꯣꯏ ꯌꯥꯅꯤꯡꯗꯦ ꯍꯥꯏꯔꯤꯁꯤꯅꯦꯕ꯫ ꯕꯪꯀꯔ ꯁꯥꯕ ꯌꯥꯔꯣꯏ ꯍꯥꯏꯗꯤ ꯑꯩꯈꯣꯏ ꯌꯥꯅꯤꯡꯗꯦ ꯍꯥꯏꯕꯅꯦꯕ ꯑꯩꯈꯣꯏꯅ ꯍꯥꯏꯔꯤꯁꯦ꯫ ꯑꯗꯨ ꯕꯪꯀꯔ ꯁꯥꯔꯤꯁꯤ ꯂꯧꯊꯣꯛꯑꯣꯁꯦ, ꯁꯤ ꯂꯧꯊꯣꯛꯍꯟꯁꯤ ꯁꯤꯅꯤꯗ꯫ ꯑꯗꯨꯒ ꯉꯁꯤ ꯀꯨꯀꯤꯁꯤꯡꯁꯦ ꯑꯩꯈꯣꯏꯗꯤ ꯃꯃꯥꯡꯗ ꯑꯩꯅ ꯐꯣꯛꯁꯅꯗꯤ ꯑꯗꯨꯝ ꯊꯝꯖꯈ꯭ꯔꯕꯅꯦ, ꯑꯩꯈꯣꯏꯒꯤꯗꯤ ꯇꯣꯉꯥꯟꯕ ꯑꯩꯈꯣꯏꯒꯤ 1951 ꯑꯣꯏꯒꯦꯔꯥ, 61 ꯑꯣꯏꯒꯦꯔꯥ, ꯑꯩꯈꯣꯏꯒꯤ ꯒꯣꯔꯃꯦꯟ, ꯃꯅꯤꯄꯨꯔ ꯒꯣꯔꯃꯦꯟꯅꯗꯤ 61 ꯂꯦꯞꯈ꯭ꯔꯦ ꯃꯤꯀꯣꯛ ꯊꯤꯕꯒꯤꯁꯦ꯫ ꯃꯤꯀꯣꯛ ꯊꯤꯗꯣꯛꯄꯤꯔꯣ꯫ ꯃꯤꯀꯣꯛ ꯊꯤꯗꯣꯛꯑꯕ ꯃꯇꯨꯡꯁꯤꯗ ꯂꯩꯍꯧꯔꯤꯕ ꯃꯤꯁꯤꯡꯗꯣ ꯂꯩꯇꯕ ꯌꯥꯗꯕ, ꯌꯥꯝꯅ ꯉꯜꯂꯤꯉꯩ ꯃꯇꯝꯗꯒꯤ ꯆꯪꯉꯛꯄ, ꯕ꯭ꯔꯤꯇꯤꯁꯀꯤ ꯄꯣꯔꯇꯔ ꯑꯣꯏꯅ ꯆꯪꯉꯛꯄ, ꯕ꯭ꯔꯤꯇꯤꯁꯀꯤ ꯁꯤꯐꯥꯏ ꯑꯣꯏꯅ ꯆꯪꯉꯛꯄ ꯀꯥꯡꯕꯨ, ꯃꯇꯝ ꯀꯨꯏꯅ ꯈꯣꯡꯆꯥꯏꯅ ꯂꯩꯔꯝꯃꯤꯕ ꯀꯥꯡꯕꯨ ꯈꯔ, ꯑꯗꯨ ꯍꯧꯖꯤꯛꯄꯨꯗꯤ ꯄꯥꯏꯇꯦ ꯅꯨꯡꯇꯤ ꯈꯔ ꯂꯩꯈ꯭ꯔꯦ꯫ ꯑꯗꯨ ꯃꯣꯏꯁꯤꯡꯁꯦ, ꯁꯥꯡꯅ ꯂꯩꯔꯕ ꯀꯥꯡꯕꯨꯁꯤꯡꯁꯤ ꯂꯩꯇꯕ ꯌꯥꯗꯕꯒꯤ ꯃꯈꯣꯏꯁꯤ ꯂꯩꯔꯒꯁꯨ ꯃꯗꯨꯗ NRCꯗ ꯆꯟꯕ ꯉꯝꯗꯕ ꯀꯥꯡꯕꯨꯁꯤꯡꯗꯨꯗꯤ ꯌꯥꯔꯒꯗꯤ ꯊꯥꯗꯣꯛꯈ꯭ꯔꯣꯕ꯫ ꯁꯤꯗꯤ ꯊꯥꯗꯣꯛꯅꯕꯁꯤ ꯁꯤ ꯅꯠꯇꯅ ꯑꯩꯈꯣꯏꯒꯤ ꯎꯄꯥꯏ ꯂꯩꯇꯦ ꯍꯥꯏꯕ꯫ ꯅꯨꯡꯁꯤꯔꯤꯅꯦꯅ ꯃꯈꯣꯏ ꯊꯝꯕ ꯌꯥꯔꯣꯏꯕ ꯍꯧꯖꯤꯛ꯫ ꯊꯝꯕ ꯌꯥꯔꯣꯏ ꯍꯥꯏꯗꯤ ꯃꯇꯝ ꯈꯔ ꯂꯩꯔꯀꯥꯟꯗ ꯑꯗꯨꯒꯤ ꯏꯝꯄꯦꯛꯅꯤ ꯉꯁꯤ ꯆꯥꯔꯤꯁꯦ꯫ ꯏꯝꯄꯦꯛꯁꯦ ꯑꯁꯤꯅꯤ꯫ ꯑꯗꯨꯅ ꯍꯧꯖꯤꯛ ꯃꯅꯤꯄꯨꯔꯗ ꯍꯧꯖꯤꯛ ꯑꯩꯈꯣꯏꯒꯤ ꯀꯨꯀꯤ ꯈꯨꯟꯁꯤ ꯃꯣꯔ ꯗꯦꯟ 2000ꯒꯤ ꯃꯊꯛꯇ ꯂꯩꯌꯦꯕ꯫ ꯃꯈꯣꯏꯒꯤꯗꯤ ꯃꯤ ꯃꯉꯥ ꯂꯩꯔꯕ, ꯇꯔꯨꯛ ꯂꯩꯔꯕ, ꯈꯨꯜ ꯑꯃ ꯍꯦꯛꯇ ꯍꯣꯡꯗꯣꯛꯀꯅꯦꯕ, ꯌꯨꯝ ꯑꯍꯨꯝ ꯍꯣꯡꯗꯣꯛꯀꯅꯦꯕ꯫ ꯑꯗꯨꯒꯤ ꯆꯍꯤ 2ꯗ ꯉꯥꯏꯔꯤꯕ ꯈꯨꯟ, ꯆꯍꯤ 5ꯗ ꯉꯥꯏꯔꯤꯕ ꯈꯨꯟꯁꯤ ꯃꯈꯣꯏ ꯆꯍꯤ ꯑꯩꯈꯣꯏꯒꯤ ꯁꯤꯜꯚꯔ ꯖꯨꯕꯤꯂꯤꯅ ꯆꯍꯤ 25 ꯅꯨꯡꯇꯤ ꯌꯨꯡꯖꯅꯦꯕ꯫ ꯁꯤꯒꯨꯝꯕ ꯌꯥꯝ ꯂꯩ꯫ ꯑꯗꯨꯅ ꯁꯤꯒꯤ ꯑꯁꯣꯏꯕ ꯃꯌꯥꯝꯁꯤ ꯃꯩꯇꯩꯒꯤ ꯏꯆꯤꯜ ꯏꯅꯥꯎꯁꯤꯡꯅ, ꯂꯥꯏꯔꯤꯛ ꯂꯥꯏꯁꯨ ꯍꯩꯕꯁꯤꯡꯅ, ꯏꯃꯥ ꯏꯕꯦꯟꯁꯤꯡꯅ ꯈꯪꯕꯤꯔꯀꯥꯟꯗ ꯑꯩꯈꯣꯏ ꯁꯥꯟꯇꯤ ꯄꯥꯝꯃꯦ ꯍꯥꯏꯕꯁꯦ ꯑꯝꯇ ꯇꯣꯛꯄꯤꯈꯣ꯫ ꯁꯥꯟꯇꯤ ꯂꯥꯛꯇ꯭ꯔꯤꯉꯩꯗ ꯁꯥꯟꯇꯤ ꯄꯨꯔꯛꯄ ꯌꯥꯅꯅꯕ ꯑꯩꯈꯣꯏ ꯂꯝꯕꯤ꯫ ꯀꯩꯗꯧꯁꯤꯒꯦ ꯂꯝꯕꯤꯁꯦ ꯍꯥꯟꯅ ꯑꯝꯇꯪ ꯌꯥꯠꯈꯤꯁꯤ꯫ ꯑꯗꯨꯒ ꯁꯥꯟꯇꯤ ꯄꯨꯔꯛꯅꯕꯗꯨꯗꯤ ꯑꯗꯨꯗ ꯑꯩꯈꯣꯏꯒꯤꯅ ꯑꯄꯥꯝꯕꯗꯣ ꯑꯩꯈꯣꯏꯒꯤ ꯃꯔꯤ ꯂꯩꯅꯕ ꯑꯣꯊꯣꯔꯤꯇꯤꯗ ꯇꯧꯔꯒ ꯁꯣꯏꯗꯅꯃꯛꯀꯤ ꯑꯊꯨꯕ ꯃꯇꯝꯗ ꯁꯥꯟꯇꯤ ꯄꯨꯔꯛꯀꯅꯤ ꯍꯥꯏꯕꯁꯦ ꯑꯩ ꯃꯁꯤꯃ ꯑꯩ ꯑꯍꯥꯟꯕꯗ ꯊꯝꯖꯒꯦ꯫ ꯑꯗꯨꯅ ꯁꯥꯟꯇꯤ ꯑꯁꯦ ꯃꯇꯥꯡ ꯃꯇꯝ ꯆꯥꯗ꯭ꯔꯤ, ꯁꯥꯟꯇꯤ ꯂꯥꯎꯕꯤꯒꯅꯨ꯫ ꯄ꯭ꯔꯤꯊꯤꯕꯤꯁꯤꯗ ꯁꯥꯟꯇꯤ ꯄꯥꯝꯗꯕ ꯃꯤ ꯂꯩꯇꯦ, not only human being, ꯖꯤꯕ ꯄꯥꯟꯕ ꯐꯥꯎꯗ ꯁꯥꯟꯇꯤ ꯄꯥꯝꯕꯅꯤ, ꯏꯪꯅ ꯇꯞꯅ ꯂꯣꯏ ꯂꯩꯅꯤꯡꯕꯅꯤ, ꯗꯤꯁꯇꯔꯕꯦꯟꯁ ꯑꯣꯏꯅꯤꯡꯗꯕꯅꯤ꯫ ꯑꯗꯨꯅ ꯍꯧꯖꯤꯛ ꯁꯥꯟꯇꯤ ꯌꯥꯗ꯭ꯔꯤ, ꯃꯤꯅ ꯅꯣꯡꯃꯩ ꯀꯥꯞꯄꯛꯑꯀꯥꯟꯗ ꯑꯩꯒꯤ ꯏꯆꯥ ꯏꯁꯨ ꯁꯣꯛꯇꯦ, ꯑꯩꯒꯤ ꯂꯩꯀꯥꯏ ꯁꯣꯛꯇꯦ ꯍꯥꯏꯗꯅ ꯑꯩꯅ ꯁꯥꯟꯇꯤ ꯄꯥꯝꯃꯦ, ꯃꯅꯤꯄꯨꯔꯁꯤ ꯇꯪꯗꯨ ꯂꯩꯇꯥꯗ꯭ꯔꯦꯅ ꯑꯩꯒꯤ ꯕꯤꯖꯤꯅꯦꯁꯇ ꯀꯥꯏꯔꯛꯄꯒꯤ, ꯇꯣꯉꯥꯟ ꯇꯣꯉꯥꯟꯕ ꯑꯩꯒꯤ ꯀꯩꯅꯣꯗ ꯀꯥꯏꯔꯛꯄꯒꯤ, ꯑꯩꯒꯤ ꯗꯦꯂꯤ ꯔꯨꯇꯤꯟꯗ ꯀꯥꯏꯔꯛꯄꯒꯤ ꯁꯥꯟꯇꯤ ꯄꯥꯝꯃꯦ, ꯍꯟꯖꯟꯅꯕ ꯍꯣꯠꯅꯕꯤꯌꯨ ꯍꯥꯏꯕꯗꯨꯗꯤ ꯃꯇꯥꯡ ꯆꯥꯗ꯭ꯔꯤ꯫ ꯃꯔꯝ ꯑꯗꯨꯅ ꯑꯩꯈꯣꯏ ꯃꯇꯥꯡ ꯆꯥꯅ, ꯃꯇꯝ ꯆꯥꯅ ꯑꯩꯈꯣꯏꯒꯤ ꯁꯥꯟꯇꯤꯁꯤ ꯇꯨꯡ ꯀꯣꯏꯅ ꯆꯠꯍꯧꯕ ꯌꯥꯅꯅꯕꯒꯤꯗꯃꯛꯇ ꯍꯧꯖꯤꯛꯇꯒꯤ ꯍꯦꯟꯅ ꯀꯣꯛ ꯊꯥꯗꯕꯤꯔꯣ꯫ ꯐꯖ ꯐꯖꯕ ꯁꯖꯦꯁꯟꯗꯣ ꯑꯗꯨ ꯑꯣꯏꯅ ꯄꯨꯊꯣꯛꯅꯔꯀꯥꯟꯗ ꯑꯩꯈꯣꯏ ꯁꯥꯟꯇꯤ ꯐꯪꯅꯕ ꯍꯣꯠꯅꯁꯤ ꯍꯥꯏꯕꯁꯤ ꯑꯩ ꯐꯥꯔꯁ ꯔꯥꯎꯟꯒꯤ ꯊꯝꯖꯒꯦ꯫ ꯑꯣꯀꯦ꯫ ꯐꯣꯔꯃꯔ ꯃꯤꯅꯤꯁꯇꯔꯗ ꯍꯥꯟꯅ ꯊꯝꯖꯒꯦ꯫ ꯃꯔꯨꯑꯣꯏꯅ ꯍꯧꯖꯤꯛ ꯂꯩꯔꯤꯕ ꯄꯣꯠꯁꯤ ꯑꯩꯈꯣꯏꯅ "How will temporary peace affect the future?" ꯍꯥꯏꯕꯁꯤ ꯑꯩꯈꯣꯏꯅ ꯀꯃꯥꯏꯅ